ꯃꯅꯤꯄꯨꯔꯤ ꯋꯥꯔꯤ ꯄꯥꯝꯕꯤ ꯆꯦꯅꯦꯜꯅ ꯄꯨꯝꯅꯃꯛꯄꯨ ꯇꯔꯥꯝꯅ ꯑꯣꯛꯆꯔꯤ꯫ ꯐꯨꯡꯒꯥ ꯋꯥꯔꯤ ꯑꯃ ꯑꯃꯨꯛ ꯃꯤꯌꯥꯝꯗ ꯈꯨꯗꯣꯜ ꯇꯝꯖꯔꯛꯀꯦ꯫ ꯐꯨꯡꯒꯥ ꯋꯥꯔꯤ ꯑꯁꯤꯒꯤ ꯃꯃꯤꯡꯅ ꯇꯦꯝꯕ ꯂꯥꯏꯊꯛ ꯍꯥꯏꯕꯁꯤꯅꯤ꯫ ꯇꯥꯃꯤꯟꯅꯔꯁꯤ꯫ ꯃꯇꯝ ꯑꯃꯗ ꯕꯝꯗꯤꯌꯥꯔꯗ ꯇꯦꯝꯕ ꯂꯥꯏꯊꯛ ꯀꯧꯕ ꯌꯥꯝꯅ ꯂꯥꯏꯔꯕ ꯅꯨꯄꯥ ꯑꯃ ꯂꯩꯔꯝꯃꯤ꯫ ꯃꯍꯥꯛ ꯑꯁꯤ ꯂꯨꯈ꯭ꯔꯥꯕꯤ ꯃꯆꯥꯅꯤ꯫ ꯇꯟꯕꯗ ꯇꯦꯝꯕ ꯂꯥꯏꯊꯛ ꯑꯁꯤ ꯂꯝꯕꯥ ꯂꯩꯇꯅ ꯇꯜꯂꯤ꯫ ꯃꯍꯥꯛꯁꯦ ꯀꯌꯥꯃꯨꯛ ꯌꯥꯝꯅ ꯇꯟꯕꯒꯦ ꯍꯥꯏꯕꯕꯨ, ꯍꯧꯒꯠꯇꯨꯅ ꯏꯔꯨꯖꯔꯒ ꯆꯥꯛ ꯆꯥꯕ ꯐꯥꯎꯕ ꯇꯟꯕ ꯃꯤꯗꯥꯅꯤ꯫ ꯃꯁꯛꯁꯨ ꯊꯤꯕꯗ ꯍꯥꯏꯅꯤꯡꯉꯥꯏ ꯂꯩꯇꯅ ꯊꯤ꯫ ꯀꯨꯆꯨꯁꯨ ꯃꯨꯁꯨꯛ ꯃꯨꯏ꯫ ꯃꯅꯥꯇꯣꯟꯁꯨ ꯏꯇꯨꯝ ꯇꯨꯝꯃꯤ꯫ ꯃꯁꯝꯁꯨ ꯇꯣꯔꯣꯗꯧꯅ ꯏꯈꯣꯏ ꯈꯣꯏꯖꯤꯜꯂꯤ꯫ ꯃꯁꯥꯗ ꯍꯧꯕ ꯇꯨꯍꯥꯎꯁꯨ ꯀꯥꯞ ꯀꯥꯞꯃꯨꯛ ꯁꯥꯡꯉꯤ꯫ ꯃꯀꯣꯏ ꯃꯔꯥꯡ ꯏꯆꯣꯝ ꯆꯣꯝꯃꯤ꯫ ꯊꯤꯕꯗ ꯃꯥꯃꯨꯛ ꯊꯤꯕ ꯂꯩꯇ꯭ꯔꯦ꯫ ꯏꯃꯨꯡ ꯑꯗꯣ ꯈꯨꯠꯁꯨ ꯌꯥꯝꯅ ꯀꯟꯗꯦ꯫ ꯌꯨꯝꯁꯨ ꯆꯔꯨꯅ ꯀꯨꯞꯄ ꯈꯥꯡꯄꯣꯛ ꯃꯆꯥ ꯑꯃꯗ ꯂꯩ꯫ ꯈꯨꯡꯒꯪ ꯑꯗꯨꯗ ꯌꯥꯝꯅ ꯏꯅꯥꯛ ꯈꯨꯟꯕ ꯎꯔꯨꯡ ꯕꯨꯔꯦꯜ ꯃꯌꯨꯝꯒꯤ ꯅꯨꯄꯥ ꯑꯃꯒꯤ ꯃꯆꯥꯅꯨꯄꯤ ꯉꯥꯡꯕꯤꯇꯣꯟ ꯀꯧꯕꯤ ꯌꯥꯝꯅ ꯃꯁꯛ ꯐꯖꯕꯤ ꯂꯩꯁꯥꯕꯤ ꯑꯃ ꯂꯩꯔꯝꯃꯤ꯫ ꯉꯥꯡꯕꯤꯇꯣꯟ ꯑꯁꯦ ꯃꯕꯨꯡ ꯇꯔꯦꯠꯀꯤ ꯃꯅꯨꯡꯗ ꯃꯇꯣꯝꯇ ꯌꯥꯎꯖꯕꯤ ꯑꯇꯥꯡꯕꯤꯅꯤ꯫ ꯉꯥꯡꯕꯤꯇꯣꯟ ꯑꯁꯤꯕꯨ ꯄꯥꯝꯖꯕꯗꯒꯤ ꯅꯣꯡꯃꯗꯤ ꯇꯦꯝꯕ ꯂꯥꯏꯊꯛꯅ ꯂꯨꯈ꯭ꯔꯥꯕꯤ ꯃꯃꯥꯗ ꯍꯥꯏꯔꯛꯏ, "ꯏꯃꯥ, ꯎꯔꯨꯡ ꯕꯨꯔꯦꯟ ꯃꯌꯨꯝꯒꯤ ꯃꯆꯥ ꯉꯥꯡꯕꯤꯇꯣꯟ ꯑꯁꯦ ꯈꯔ ꯍꯥꯏꯕꯤꯔꯨꯆꯣ꯫" ꯃꯗꯨꯗ ꯃꯃꯥꯅ ꯍꯥꯏꯔꯛꯏ, "ꯏꯕꯨꯡꯉꯣ, ꯃꯤꯒꯤ ꯃꯆꯥ ꯑꯇꯥꯡꯕꯤ ꯅꯤꯡꯊꯧ ꯃꯆꯥꯒꯨꯝꯅ ꯊꯝꯂꯤꯕ ꯑꯗꯨꯕꯨ ꯏꯃꯧ ꯑꯣꯏꯒꯦ ꯍꯥꯏꯕꯁꯦ ꯀꯗꯥꯏꯗꯒꯤ ꯌꯥꯒꯗꯒꯦ? ꯌꯥꯔꯛꯂꯣꯏ, ꯀꯥꯟꯅꯔꯣꯏ꯫" ꯃꯃꯥꯅ ꯃꯆꯥꯒꯤ ꯋꯥꯗꯣ ꯐꯅ ꯀꯟꯅ ꯌꯥꯔꯣꯏ, ꯀꯥꯟꯅꯔꯣꯏ ꯍꯥꯏꯖꯔꯝꯃꯤ꯫ ꯌꯥꯃꯟꯗ꯭ꯔꯗꯨꯅ ꯂꯨꯈ꯭ꯔꯥꯕꯤ ꯃꯆꯥꯅ, "ꯏꯃꯥ, ꯍꯥꯏꯕꯗ ꯍꯥꯏꯔꯨꯆꯣ, ꯌꯥꯗ꯭ꯔꯒ ꯇꯣꯛꯁꯤ" ꯍꯥꯏꯕꯗꯒꯤ ꯂꯨꯈ꯭ꯔꯥꯕꯤ ꯃꯃꯥꯅ ꯉꯥꯡꯕꯤꯇꯣꯟ ꯍꯥꯏꯕ ꯆꯠꯈ꯭ꯔꯦ꯫ ꯎꯔꯨꯡ ꯕꯨꯔꯦꯟ ꯃꯌꯨꯝ ꯌꯧꯔꯕꯗ, "ꯀꯔꯤ ꯅꯤꯕ ꯂꯥꯛꯄꯅꯣ? ꯆꯦꯡꯂ ꯐꯧꯔ ꯈꯔ ꯍꯥꯞꯄꯤꯈꯣ" ꯍꯥꯏꯗꯨꯅ ꯍꯪꯕꯗ, "ꯆꯦꯡ ꯐꯧ ꯅꯤꯕ ꯂꯥꯛꯄ ꯅꯠꯆꯗꯦ" ꯍꯥꯏꯔꯦ꯫ "ꯑꯗꯨꯗꯤ ꯀꯔꯤ ꯅꯤꯕ ꯂꯥꯛꯄꯅꯣ?" ꯍꯪꯕꯗ, ꯂꯨꯈ꯭ꯔꯥꯕꯤꯅ ꯈꯨꯝꯂꯛꯏ, "ꯑꯩꯅ ꯂꯥꯛꯆꯕ ꯑꯁꯤꯒꯤ ꯃꯔꯝꯗꯤ ꯑꯇꯩ ꯀꯔꯤꯒꯤ ꯅꯠꯇꯦ꯫ ꯅꯈꯣꯏꯒꯤ ꯅꯆꯥꯅꯨꯄꯤ ꯉꯥꯡꯕꯤꯇꯣꯟ ꯑꯁꯦ ꯑꯩꯒꯤ ꯏꯃꯧ ꯑꯣꯏꯒꯦ ꯍꯥꯏꯗꯨꯅ ꯍꯥꯏꯖꯕ ꯂꯥꯛꯆꯕꯅꯤ꯫" ꯉꯥꯡꯕꯤꯇꯣꯟ ꯃꯄꯥꯅ ꯁꯥꯎꯃꯟꯈꯤꯗꯨꯅ ꯍꯥꯏꯔꯛꯏ, "ꯂꯥꯏꯔꯕꯤ, ꯅꯪꯒꯤ ꯅꯆꯥ ꯁꯛꯊꯤꯕ ꯑꯗꯨꯗ ꯑꯩꯒꯤ ꯏꯆꯥꯅꯨꯄꯤ ꯑꯇꯥꯡꯕꯤꯁꯤ ꯄꯤꯌꯨ ꯍꯥꯏꯕ? ꯆꯠꯂꯣ, ꯅꯆꯤꯟ ꯊꯤꯒꯅꯨ꯫ ꯅꯪꯒꯨꯝꯕꯅ ꯑꯩꯒꯤ ꯏꯆꯥꯕꯨ ꯅꯃꯧ ꯑꯣꯏꯒꯦ ꯍꯥꯏꯕꯁꯤꯗꯤ ꯈꯔ ꯎꯁꯤꯠꯃꯟꯗꯦ꯫" ꯑꯁꯨꯝꯅ ꯃꯉꯛꯁꯝ ꯄꯥꯏꯗꯨꯅ ꯂꯥꯛꯇꯨꯅ ꯏꯟꯊꯣꯔꯛꯂꯦ꯫ ꯂꯨꯈ꯭ꯔꯥꯕꯤ ꯃꯃꯥꯗꯣ ꯏꯀꯥꯏꯃꯟꯈꯤꯕꯅ ꯃꯈꯣꯡ ꯂꯩꯕꯥꯛ ꯇꯥꯗꯕ ꯃꯈꯩ ꯀꯟꯅ ꯀꯞꯇꯨꯅ ꯃꯊ꯭ꯋꯥꯏ ꯅꯨꯡꯉꯥꯏꯇꯅ ꯆꯦꯜꯂꯛꯇꯨꯅ ꯃꯌꯨꯝ ꯌꯧꯔꯦ꯫ ꯃꯌꯨꯝ ꯌꯧꯔꯕꯗ ꯃꯆꯥꯅꯨꯄꯥ ꯇꯦꯝꯕ ꯂꯥꯏꯊꯛꯅ ꯍꯪꯂꯛꯏ, "ꯏꯃꯥ, ꯀꯔꯤ ꯍꯥꯏꯔꯛꯏ? ꯌꯥꯔꯛꯄ꯭ꯔꯥ? ꯌꯥꯔꯛꯇꯕ꯭ꯔꯥ?" ꯃꯆꯥꯅ ꯍꯪꯂꯛꯄꯗꯨꯗ ꯃꯃꯥꯅ ꯈꯨꯝꯃꯤ, "ꯏꯕꯨꯡꯉꯣ, ꯌꯥꯔꯛꯄꯗꯤ ꯍꯥꯏꯔꯨꯅꯨ, ꯏꯉꯛꯁꯝ ꯄꯥꯏꯗꯨꯅ ꯏꯜꯂꯛꯄꯗ ꯏꯀꯥꯏꯃꯟꯈꯤꯗꯨꯅ ꯏꯈꯣꯡ ꯂꯩꯕꯥꯛ ꯇꯥꯗꯕ ꯃꯈꯩ ꯀꯟꯅ ꯆꯦꯜꯂꯛꯇꯨꯅ ꯂꯥꯛꯂꯕꯅꯤ꯫ ꯑꯣꯟꯊꯣꯛꯅ ꯏꯀꯥꯏꯈ꯭ꯔꯦꯗ ꯏꯕꯨꯡꯉꯣ꯫" ꯇꯦꯝꯕ ꯂꯥꯏꯊꯛꯅ ꯑꯗꯨꯗꯒꯤꯗꯤ, "ꯐꯔꯦ ꯏꯃꯥ, ꯆꯠꯂꯨꯔꯅꯨ" ꯍꯥꯏꯗꯨꯅ ꯃꯃꯥꯕꯨ ꯊꯦꯝꯖꯤꯜꯂꯤ꯫ ꯇꯦꯝꯕ ꯂꯥꯏꯊꯛꯅ ꯃꯊ꯭ꯋꯥꯏ ꯅꯨꯡꯉꯥꯏꯇ꯭ꯔꯗꯨꯅ ꯂꯩꯀꯥꯏꯒꯤ ꯃꯃꯥꯟꯅꯕ ꯃꯌꯥꯝ ꯄꯥꯈꯪ ꯃꯆꯥꯁꯤꯡꯗ, "ꯍꯌꯦꯡꯗꯒꯤꯗꯤ ꯎꯔꯨꯡ ꯕꯨꯔꯦꯜ ꯃꯌꯨꯝꯒꯤ ꯉꯥꯡꯕꯤꯇꯣꯟ ꯑꯁꯦ ꯑꯩꯈꯣꯏꯒꯤ ꯌꯨꯝꯗ ꯁꯣꯏꯗꯅ ꯂꯥꯛꯄ ꯇꯥꯔꯦ" ꯍꯥꯏꯅ ꯂꯥꯎꯊꯣꯛꯂꯦ꯫ ꯄꯥꯈꯪ ꯃꯆꯥ ꯃꯌꯥꯝ ꯑꯗꯨꯅ ꯍꯌꯦꯡꯗꯒꯤꯗꯤ ꯎꯔꯨꯡ ꯕꯨꯔꯦꯜ ꯃꯌꯨꯝꯒꯤ ꯉꯥꯡꯕꯤꯇꯣꯟ ꯑꯗꯣ ꯇꯦꯝꯕ ꯂꯥꯏꯊꯛꯀꯤ ꯅꯨꯄꯤ ꯑꯣꯏꯅ ꯂꯥꯛꯂꯒꯅꯤ ꯍꯥꯏꯗꯨꯅ ꯂꯩꯀꯥꯏ ꯑꯗꯣ ꯋꯥ ꯋꯥ ꯂꯥꯎꯅ ꯉꯥꯡꯅꯗꯨꯅ ꯍꯔꯥꯎꯅꯔꯦ꯫ ꯈꯔꯅ ꯉꯥꯡꯅꯩ, "ꯀꯗꯥꯏꯗꯒꯤ ꯂꯥꯛꯆꯔꯒꯅꯣ? ꯑꯣꯏꯔꯣꯏꯗꯧꯕ ꯋꯥꯅꯤꯗ꯫" ꯑꯁꯨꯝꯅ ꯉꯥꯡꯅꯗꯨꯅ ꯇꯦꯝꯕ ꯂꯥꯏꯊꯛꯀꯤ ꯏꯃꯨꯡ ꯑꯗꯣ ꯋꯥꯏꯔꯝ ꯇꯩꯗꯨꯅ ꯈꯥꯡꯄꯣꯛ ꯑꯗꯣ ꯁꯦꯝꯖꯤꯟ ꯁꯥꯖꯤꯟꯈ꯭ꯔꯦ꯫ ꯇꯦꯝꯕ ꯂꯥꯏꯊꯛꯅ ꯆꯦꯡꯄꯥꯛ ꯈꯔ ꯅꯣꯡꯃ ꯅꯤꯅꯤꯒꯤ ꯆꯥꯅꯅꯕ ꯌꯣꯝꯂꯒ ꯆꯠꯈ꯭ꯔꯦ꯫ ꯑꯁꯨꯝꯅ ꯆꯠꯂꯒ ꯉꯥꯡꯕꯤꯇꯣꯟ ꯍꯣꯏꯒꯤ ꯃꯅꯤꯡꯒꯤ ꯋꯥꯄꯟꯗ ꯃꯔꯨꯝ ꯑꯃꯗ ꯊꯨꯞꯇꯨꯅ ꯂꯩꯔꯦ꯫ ꯁꯣꯝꯗꯁꯨ ꯉꯥꯡꯕꯤꯇꯣꯟ ꯑꯗꯣ ꯇꯦꯝꯕ ꯂꯥꯏꯊꯛꯄꯨ ꯀꯤꯕꯗꯒꯤ ꯃꯅꯥꯏ ꯃꯁꯦꯟ ꯁꯦꯟꯅꯕ ꯃꯤꯑꯣꯏ ꯈꯔꯒ ꯂꯣꯏꯅꯗꯨꯅ ꯏꯔꯨꯖ ꯃꯥꯏꯊꯖꯕ ꯁꯦꯟꯅꯗꯨꯅ ꯂꯩꯈ꯭ꯔꯦ꯫ ꯅꯨꯃꯤꯠ ꯍꯨꯝꯅꯤ ꯁꯨꯖꯤꯜꯂꯛꯂꯦ꯫ ꯇꯦꯝꯕ ꯂꯥꯏꯊꯛ ꯃꯗꯨ ꯐꯥꯎꯕ ꯂꯨꯝꯗꯨꯅ ꯂꯩꯔꯤ꯫ ꯃꯊꯪꯒꯤ ꯅꯨꯃꯤꯠꯇ ꯉꯥꯡꯕꯤꯇꯣꯟ ꯑꯗꯣ ꯃꯈꯣꯡ ꯃꯈꯨꯠ ꯍꯥꯝꯗꯣꯛꯅꯅꯕ ꯄꯨꯈ꯭ꯔꯤꯗ ꯃꯇꯣꯝꯇ ꯂꯥꯛꯏ꯫ ꯇꯥꯟ ꯆꯥꯔꯦ ꯍꯥꯏꯗꯨꯅ ꯄ꯭ꯔꯞ ꯄ꯭ꯔꯞ ꯆꯪꯂꯛꯇꯨꯅ ꯉꯥꯡꯕꯤꯇꯣꯟꯒꯤ ꯈꯨꯗꯥꯡꯗ ꯄꯥꯏꯗꯨꯅ ꯆꯤꯡꯂꯔꯦ꯫ ꯉꯥꯡꯕꯤꯇꯣꯟ ꯄꯥꯈꯠꯇꯨꯅ ꯂꯥꯎꯒꯦ ꯇꯧꯏ꯫ ꯈꯨꯗꯛ ꯑꯗꯨꯗ ꯇꯦꯝꯕ ꯂꯥꯏꯊꯛꯅ ꯊꯥꯡ ꯄꯥꯏꯗꯨꯅ, "ꯉꯥꯡꯕꯤꯇꯣꯟ, ꯅꯪ ꯑꯩꯈꯣꯏꯗ ꯂꯩꯔꯨꯔꯁꯤ꯫ ꯌꯥꯔꯦ ꯍꯥꯏꯌꯨ, ꯅꯠꯇ꯭ꯔꯕꯗꯤ ꯊꯥꯡ ꯑꯁꯤꯅ ꯀꯛꯇꯨꯅ ꯍꯥꯠꯀꯅꯤ" ꯍꯥꯏꯕꯗꯒꯤ ꯀꯤꯔꯗꯨꯅ ꯉꯥꯡꯕꯤꯇꯣꯟ ꯑꯗꯣ "ꯌꯥꯔꯦ" ꯍꯥꯏꯔꯦ꯫ "ꯃꯗꯨ ꯑꯣꯏꯔꯕꯗꯤ ꯍꯣꯔꯦꯟ ꯅꯨꯃꯤꯗꯥꯡ ꯅꯈꯣꯏ ꯂꯣꯏꯅ ꯇꯨꯝꯈ꯭ꯔꯕ ꯃꯇꯝꯗ ꯃꯃꯥꯡ ꯊꯣꯡꯗꯣ ꯍꯥꯡꯗꯣꯛꯂꯝꯃꯨ, ꯑꯩ ꯂꯥꯛꯀꯦ" ꯍꯥꯏꯔꯝꯂꯒ ꯃꯈꯣꯏ ꯑꯅꯤ ꯀꯥꯏꯅꯔꯦ꯫ ꯉꯥꯡꯕꯤꯇꯣꯟ ꯃꯌꯨꯝꯗ ꯆꯪꯈ꯭ꯔꯦ꯫ ꯇꯦꯝꯕ ꯂꯥꯏꯊꯛꯁꯨ ꯃꯌꯨꯝꯗ ꯂꯥꯛꯂꯦ꯫ ꯅꯨꯃꯤꯠ ꯇꯥꯈꯤꯗꯨꯅ ꯅꯨꯃꯤꯗꯥꯡꯒꯤ ꯆꯥꯛ ꯆꯥꯅꯕ ꯃꯇꯝ ꯂꯣꯏꯈꯤꯗꯨꯅ ꯇꯨꯝꯅ ꯍꯤꯞꯅꯕ ꯃꯇꯝ ꯑꯣꯏꯔꯛꯂꯦ ꯍꯥꯏꯕ ꯃꯇꯝ ꯑꯗꯨꯗ ꯇꯦꯝꯕ ꯂꯥꯏꯊꯛ ꯂꯥꯛꯂꯦ꯫ ꯉꯥꯡꯕꯤꯇꯣꯟꯁꯨ ꯀꯤꯕꯗꯒꯤ ꯊꯣꯡ ꯑꯗꯣ ꯍꯥꯡꯗꯣꯛꯇꯨꯅ ꯊꯝꯂꯝꯃꯤ꯫ ꯇꯦꯝꯕ ꯂꯥꯏꯊꯛ ꯄꯔꯞ ꯄꯔꯞ ꯆꯪꯂꯛꯇꯨꯅ ꯊꯣꯡ ꯍꯥꯡꯕ꯭ꯔꯥ ꯌꯦꯡꯉꯤ꯫ ꯊꯣꯡ ꯍꯥꯡꯂꯝꯗꯨꯅ ꯇꯦꯝꯕ ꯂꯥꯏꯊꯛ ꯏꯃꯨꯡꯗ ꯆꯪꯂꯛꯂꯒ ꯉꯥꯡꯕꯤꯇꯣꯟꯒ ꯄꯨꯟꯅ ꯃꯕꯥꯅꯤ ꯐꯃꯨꯡꯗ ꯍꯤꯞꯃꯤꯟꯅꯈ꯭ꯔꯦ꯫ ꯃꯗꯨꯗ ꯇꯦꯝꯕ ꯂꯥꯏꯊꯛꯀꯤ ꯖꯧ ꯖꯧ ꯂꯥꯎꯕ ꯇꯨꯍꯥꯎꯁꯤꯡ ꯑꯗꯨꯅ ꯊꯦꯡꯕꯗ ꯄꯥꯈꯠꯇꯨꯅ ꯂꯥꯎꯕꯗ ꯏꯃꯨꯡꯒꯤ ꯃꯤ ꯃꯕꯨꯡ ꯇꯔꯦꯠ ꯃꯃꯥ ꯃꯄꯥ ꯂꯣꯏꯅ ꯍꯧꯒꯠꯂꯛꯇꯨꯅ ꯌꯦꯡꯕꯗ ꯇꯦꯝꯕ ꯂꯥꯏꯊꯛ ꯉꯥꯡꯕꯤꯇꯣꯟꯒꯤ ꯐꯃꯨꯡꯗ ꯂꯩꯔꯝꯕꯗꯣ ꯊꯦꯡꯅꯔꯨꯔꯦ꯫ ꯃꯕꯨꯡ ꯇꯔꯦꯠꯅ ꯍꯪꯕꯗ ꯇꯦꯝꯕ ꯂꯥꯏꯊꯛꯅ ꯈꯨꯝꯃꯤ, "ꯅꯈꯣꯏꯒꯤ ꯉꯥꯡꯕꯤꯇꯣꯟꯅ ꯂꯥꯛꯎ ꯍꯥꯏꯗꯨꯅ ꯂꯥꯛꯄꯅꯤ"꯫ ꯑꯗꯨꯗꯒꯤ ꯉꯥꯡꯕꯤꯇꯣꯟꯗꯣ ꯃꯕꯨꯡ ꯇꯔꯦꯠꯅ ꯁꯥꯎꯗꯨꯅ ꯃꯄꯥꯟꯗ ꯏꯟꯊꯣꯛꯈ꯭ꯔꯦ꯫ ꯇꯦꯝꯕ ꯂꯥꯏꯊꯛꯅ ꯉꯥꯡꯕꯤꯇꯣꯟ ꯄꯨꯗꯨꯅ ꯆꯠꯈ꯭ꯔꯦ꯫ ꯅꯣꯡꯉꯥꯜꯂꯕꯗ ꯉꯥꯡꯕꯤꯇꯣꯟ ꯑꯗꯣ ꯇꯦꯝꯕ ꯂꯥꯏꯊꯛ ꯍꯣꯏꯗ ꯂꯩꯔꯝꯕ ꯑꯗꯣ ꯃꯤꯌꯥꯝꯅ ꯎꯔꯦ꯫ ꯍꯔꯥꯎꯅꯔꯗꯨꯅ ꯇꯦꯝꯕ ꯂꯥꯏꯊꯛ ꯍꯣꯏꯒꯤ ꯂꯩꯅꯅꯕ ꯌꯨꯝ ꯑꯃ ꯂꯩꯀꯥꯏ ꯃꯤꯌꯥꯝꯅ ꯎ ꯋꯥꯅꯆꯤꯡꯕ ꯄꯨꯁꯤꯜꯂꯛꯇꯨꯅ ꯐꯖꯅ ꯁꯥꯕꯤꯔꯦ꯫ ꯉꯥꯡꯕꯤꯇꯣꯟ ꯑꯗꯣ ꯂꯧꯈꯠꯄꯤꯔꯣ ꯍꯥꯏꯔꯨꯕꯗ ꯌꯥꯕꯤꯗ꯭ꯔꯦ꯫ ꯃꯗꯨꯗ ꯁꯥꯎꯔꯗꯨꯅ ꯇꯦꯝꯕ ꯂꯥꯏꯊꯛꯅ ꯎꯔꯨꯡ ꯕꯨꯔꯦꯜ ꯍꯣꯏꯒꯤ ꯃꯌꯨꯝ ꯑꯗꯣ ꯁꯒꯨꯟ ꯇꯧꯗꯨꯅ ꯃꯧ ꯇꯔꯦꯠꯀꯤ ꯑꯆꯧꯕ ꯄꯨꯈꯝ ꯇꯔꯦꯠ, ꯁꯅꯥꯕꯨꯟ ꯇꯔꯦꯠ, ꯀꯣꯔꯐꯨ ꯇꯔꯦꯠ ꯑꯃꯗꯤ ꯌꯥꯏꯑꯣꯏꯕ ꯌꯨꯕꯤ ꯈꯨꯖꯥꯏ ꯑꯃꯁꯨ ꯖꯇ꯭ꯔꯥ ꯃꯈꯣꯡꯗ ꯄꯨꯖꯥ ꯇꯧꯗꯨꯅ ꯊꯝꯂꯝꯕ ꯑꯗꯨ ꯐꯥꯎꯕ ꯌꯥꯎꯅ ꯄꯨꯊꯣꯔꯛꯂꯒ ꯄꯨꯈ꯭ꯔꯤꯗ ꯀꯣꯔꯐꯨ ꯇꯔꯦꯠ, ꯁꯅꯥꯕꯨꯟ ꯇꯔꯦꯠ, ꯑꯗꯨꯒ ꯄꯨꯈꯝ ꯇꯔꯦꯠꯇꯨ ꯊꯥꯗꯈ꯭ꯔꯦ꯫ ꯌꯨꯕꯤ ꯈꯨꯖꯥꯏ ꯑꯅꯤ ꯑꯗꯨꯅ ꯁꯒꯣꯜ ꯁꯪꯒꯤ ꯃꯔꯨꯝꯗ ꯊꯝꯂꯦ꯫ ꯐꯤꯔꯣꯜ, ꯁꯅꯥ ꯂꯨꯄꯥ ꯈꯔ ꯑꯃꯁꯨ ꯂꯧꯊꯣꯛꯂꯨꯔꯒ ꯁꯒꯣꯜ ꯁꯪꯒꯤ ꯃꯔꯨꯝꯗ ꯊꯝꯖꯤꯜꯂꯨꯔꯦ ꯍꯥꯏꯔꯒ ꯃꯌꯨꯝꯗ ꯍꯜꯂꯛꯂꯦ꯫ ꯅꯣꯡ ꯍꯦꯛ ꯉꯥꯟꯕꯒ ꯇꯦꯝꯕ ꯂꯥꯏꯊꯛꯅ ꯎꯔꯨꯡ ꯕꯨꯔꯦꯜ ꯃꯌꯨꯝꯒꯤ ꯏꯃꯨꯡꯗ ꯁꯒꯨꯜ ꯇꯧꯗꯨꯅ ꯄꯣꯠ ꯆꯩ ꯄꯨꯈ꯭ꯔꯦ ꯍꯥꯏꯕꯁꯦ ꯇꯥꯏ, ꯑꯗꯨꯕꯨ ꯃꯍꯥꯛ ꯆꯠꯂꯨꯗꯦ꯫ ꯅꯨꯃꯤꯠ ꯑꯗꯨꯗ ꯇꯦꯝꯕ ꯂꯥꯏꯊꯛꯅ ꯅꯝꯕꯣꯜ ꯀꯩꯊꯦꯜꯗ ꯆꯠꯇꯨꯅ ꯉꯀ꯭ꯔꯥ 100ꯗꯪ ꯂꯩꯔꯨꯔꯦ꯫ ꯃꯗꯣ ꯃꯥꯅ ꯁꯨꯝ ꯂꯥꯛꯄꯗ ꯂꯝꯕꯤꯒꯤ ꯅꯥꯀꯜꯗ ꯂꯩꯕ ꯈꯣꯡꯕꯥꯟ ꯑꯁꯥꯡꯕ ꯑꯃꯗ ꯊꯦꯡꯅꯗꯨꯅ ꯃꯇꯦꯛ ꯃꯇꯦꯛ ꯑꯣꯏꯅ ꯄꯜ ꯇꯔꯦꯠ ꯅꯤꯄꯥꯟ ꯊꯣꯛꯅ ꯊꯤꯡꯖꯤꯜꯂꯦ ꯍꯥꯏꯔꯒ ꯉꯁꯥꯏꯒꯤ ꯉꯀ꯭ꯔꯥ ꯑꯗꯣ ꯑꯍꯥꯟꯕꯗ 10, ꯃꯊꯪꯗꯒꯤꯅ 20ꯃꯨꯛ, ꯃꯊꯪꯗꯅ ꯉꯀ꯭ꯔꯥ 50 ꯑꯁꯨꯝ ꯇꯧꯅ ꯈꯣꯡꯕꯥꯟꯗꯨꯗ ꯂꯣꯏꯅ ꯃꯁꯤꯡ ꯈꯪꯅ ꯊꯥꯗꯔꯝꯂꯦ꯫ ꯅꯣꯡꯉꯥꯜꯂꯕꯗ ꯂꯩꯀꯥꯏꯒꯤ ꯃꯃꯥꯟꯅꯕꯁꯤꯡꯗ, "ꯃꯔꯨꯞꯁꯥ, ꯏꯁꯤꯠꯂꯨꯁꯤ, ꯉꯥ ꯐꯥꯔꯨꯁꯤ" ꯍꯥꯏꯗꯨꯅ ꯍꯧꯗꯨꯅ ꯏꯁꯤꯡ ꯁꯤꯠꯄ ꯂꯥꯛꯂꯦ꯫ ꯃꯍꯥꯛꯅ ꯍꯥꯏ, "ꯀꯣꯝ ꯑꯁꯤꯃꯗꯤ ꯉꯀ꯭ꯔꯥ 10 ꯁꯣꯏꯗꯅ ꯂꯩꯔꯝꯒꯅꯤ꯫ ꯃꯁꯤꯃꯗꯤ ꯉꯀ꯭ꯔꯥ 20 ꯂꯩꯔꯝꯒꯅꯤ꯫ ꯃꯁꯤꯗꯗꯤ ꯉꯀ꯭ꯔꯥ 50 ꯂꯩꯔꯝꯒꯅꯤ" ꯍꯥꯏꯗꯨꯅ ꯃꯊꯪ ꯃꯊꯪ ꯁꯤꯠꯄꯗ ꯃꯍꯥꯛꯅ ꯍꯥꯏꯕ ꯉꯀ꯭ꯔꯥ ꯃꯁꯤꯡꯁꯤꯡꯗꯣ ꯑꯃꯠꯇ ꯀꯥꯏꯗꯅ ꯂꯩꯔꯝꯗꯨꯅ ꯉꯀ꯭ꯔꯥ 100 ꯐꯥꯔꯦ꯫ ꯃꯗꯨꯗ ꯂꯝꯕꯤ ꯆꯠꯄ ꯃꯤꯌꯥꯝꯅ ꯇꯦꯝꯕ ꯂꯥꯏꯊꯛ ꯑꯁꯦ ꯃꯥꯅ ꯍꯥꯏꯕ ꯂꯣꯏꯅ ꯆꯨꯝꯂꯦ ꯍꯥꯏꯗꯨꯅ ꯃꯤꯌꯥꯝꯅ ꯉꯥꯡꯅꯔꯤ꯫ ꯃꯈꯣꯏꯅ ꯐꯥꯕ ꯉꯀ꯭ꯔꯥ 100ꯗꯨꯅ ꯂꯩꯀꯥꯏ ꯆꯥꯛ ꯆꯥꯅꯔꯁꯤ ꯍꯥꯏꯅꯔꯦ꯫ ꯂꯩꯀꯥꯏ ꯑꯗꯨꯗ ꯂꯩꯕ ꯉꯥꯡꯕ ꯁꯛꯄ ꯌꯥꯝꯅ ꯍꯩꯕꯤ, ꯃꯆꯤꯟ ꯀꯟꯕꯤ ꯃꯧ ꯅꯍꯥ ꯑꯃꯇꯪꯒꯤ ꯇꯣꯉꯥꯟꯅ ꯕꯥꯔꯇꯣꯟ ꯇꯧꯗꯨꯅ ꯆꯥꯛ ꯆꯥꯅꯕ ꯑꯗꯨꯗ ꯌꯥꯎꯍꯜꯂꯦ꯫ ꯃꯌꯥꯝ ꯆꯥꯛ ꯆꯥꯅꯕꯗꯨꯗ ꯇꯦꯝꯕ ꯂꯥꯏꯊꯛꯀꯤ ꯊꯧꯗꯧ, ꯎꯗꯕ ꯄꯣꯠ, ꯈꯪꯗꯕ ꯄꯣꯠ ꯄꯨꯝꯅꯃꯛ ꯃꯍꯥꯛꯅ ꯍꯣꯠꯄꯗ ꯈꯪꯗꯕ ꯂꯩꯇ꯭ꯔꯦ, ꯌꯥꯝꯅ ꯆꯨꯝꯃꯤ, ꯂꯣꯏꯅ ꯈꯪꯕ ꯉꯝꯂꯕꯅꯤ ꯍꯥꯏꯅꯔꯦ꯫ ꯆꯥꯛ ꯆꯥꯅꯕꯗꯣ ꯂꯣꯏꯔꯗꯨꯅ ꯌꯨꯝ ꯌꯨꯝꯗ ꯍꯟꯅꯈ꯭ꯔꯦ꯫ ꯉꯁꯥꯏꯒꯤ ꯃꯧ ꯅꯍꯥ ꯉꯥꯡꯕ ꯁꯛꯄ ꯌꯥꯝꯅ ꯍꯩꯕꯤ ꯑꯗꯨꯅ ꯂꯩꯀꯥꯏꯗ ꯋꯥꯔꯤ ꯁꯥꯔꯦ꯫ ꯃꯈꯣꯏꯒꯤ ꯎꯔꯨꯡ ꯕꯨꯔꯦꯜ ꯃꯌꯨꯝꯒꯤ ꯁꯒꯨꯟ ꯇꯧꯗꯨꯅ ꯁꯅꯥ ꯂꯨꯄꯥ ꯄꯣꯠ ꯆꯩ ꯃꯥꯜ ꯆꯥꯡ ꯄꯨꯈꯤ ꯍꯥꯏꯕꯗꯣ ꯉꯥꯡꯕꯤꯇꯣꯟꯒꯤ ꯅꯨꯄꯥꯗ ꯌꯦꯡꯂꯕꯗꯤ ꯁꯣꯏꯗꯅ ꯈꯪꯕ ꯉꯝꯒꯅꯤꯁꯦ꯫ ꯌꯦꯡꯕ ꯌꯥꯗ꯭ꯔꯕ ꯖꯥꯠꯂꯅꯦ? ꯃꯈꯣꯏꯕꯨ ꯄꯣꯠ ꯑꯗꯣ ꯐꯪꯅꯤꯡꯗ꯭ꯔꯕ ꯖꯥꯠꯂꯅꯦ? ꯑꯁꯨꯝꯅ ꯇꯦꯝꯕ ꯂꯥꯏꯊꯛꯀꯤ ꯋꯥꯔꯤ ꯑꯁꯦ ꯂꯤꯕꯗ ꯎꯔꯨꯡ ꯕꯨꯔꯦꯜ ꯃꯌꯨꯝꯒꯤ ꯃꯤꯁꯤꯡꯅ ꯇꯥꯔꯗꯨꯅ ꯈꯟꯅꯔꯦ꯫ ꯃꯃꯥ ꯃꯄꯥ ꯃꯕꯨꯡ ꯇꯔꯨꯛ ꯑꯗꯨꯗꯤ ꯃꯁꯛ ꯐꯥꯎꯕ ꯌꯦꯡꯅꯤꯡꯗꯦ ꯍꯥꯏꯗꯨꯅ ꯃꯆꯥꯅꯨꯄꯥ ꯑꯇꯣꯟꯕꯗ ꯈꯔ ꯌꯦꯡꯂꯨꯆꯣ ꯍꯥꯏꯗꯨꯅ ꯃꯆꯥꯅꯨꯄꯥ ꯑꯇꯣꯟꯕꯗꯣ ꯊꯥꯔꯛꯂꯦ꯫ ꯃꯆꯥ ꯑꯇꯣꯟꯕꯗꯣ ꯃꯕꯥꯏ ꯇꯦꯝꯕ ꯂꯥꯏꯊꯛꯀꯤ ꯃꯌꯨꯝꯗ ꯌꯦꯡꯕ ꯂꯥꯛꯂꯦ꯫ ꯃꯌꯨꯝ ꯌꯧꯔꯕꯗ ꯇꯦꯝꯕ ꯂꯥꯏꯊꯛꯇ "ꯏꯕꯥꯏꯕꯨ" ꯍꯥꯏꯗꯨꯅ ꯈꯨꯔꯨꯝꯂꯦ꯫ ꯇꯦꯝꯕ ꯂꯥꯏꯊꯛꯅ "ꯀꯔꯤꯅꯣ ꯏꯁꯦ ꯂꯥꯛꯄꯕꯨ?" ꯍꯥꯏꯅ ꯍꯪꯁꯤꯟꯅꯔꯦ꯫ ꯃꯁꯦꯅ, "ꯏꯕꯥꯏ, ꯑꯩꯈꯣꯏꯒꯤ ꯏꯃꯨꯡꯗ ꯁꯒꯨꯟ ꯇꯧꯈꯤꯗꯨꯅ ꯄꯣꯠꯆꯩ ꯈꯔ ꯄꯨꯈ꯭ꯔꯦ, ꯃꯗꯨꯒꯤ ꯌꯦꯡꯕ ꯂꯥꯛꯄꯅꯤ" ꯍꯥꯏꯔꯦ꯫ "ꯐꯔꯦ, ꯑꯃꯨꯛꯇ ꯌꯦꯡꯈꯤꯒꯦ" ꯍꯥꯏꯗꯨꯅ ꯁ꯭ꯂꯦꯠ ꯀꯥꯡꯒ꯭ꯔꯨ ꯄꯥꯏꯗꯨꯅ ꯍꯣꯠꯁꯤꯟꯅꯔꯦ꯫ ꯑꯗꯨꯒ, "ꯏꯁꯦꯟ, ꯁꯒꯨꯟ ꯇꯧꯈꯤꯕꯁꯤ ꯅꯨꯃꯤꯠ ꯃꯉꯥꯅꯤꯔꯣꯝ ꯁꯨꯔꯦꯅ, ꯄꯣꯠꯆꯩ ꯌꯥꯝꯅ ꯌꯥꯎꯈꯤꯅ?" ꯑꯆꯧꯕ ꯄꯨꯈꯝ ꯇꯔꯦꯠ ꯑꯃꯅꯦ, ꯁꯅꯥꯕꯨꯟ ꯇꯔꯦꯠ ꯑꯃꯅꯦ, ꯀꯣꯔꯐꯨ ꯇꯔꯦꯠꯅꯦ, ꯐꯤꯔꯣꯟ ꯁꯅꯥ ꯂꯨꯄꯥ ꯈꯔꯒ ꯄꯨꯈ꯭ꯔꯦ꯫ ꯌꯨꯕꯤ ꯈꯨꯖꯥꯏꯁꯨ ꯌꯥꯎꯈꯤꯅ, ꯌꯥꯎꯈꯤꯕ꯭ꯔꯣ? ꯍꯪꯕꯗ, ꯏꯕꯥꯏꯕꯨ ꯂꯣꯏꯅ ꯆꯨꯝꯃꯤ, ꯂꯣꯏꯅꯃꯛ ꯄꯨꯈ꯭ꯔꯕꯅꯤ ꯍꯥꯏꯔꯦ꯫ ꯑꯗꯨ ꯑꯣꯏꯔꯕꯗꯤ ꯑꯩ ꯍꯌꯦꯡ ꯂꯥꯛꯀꯦ, ꯂꯥꯏ ꯈꯨꯔꯨꯝꯗꯕ ꯌꯥꯗꯔꯦ꯫ ꯆꯦꯡꯄꯥꯛ, ꯀꯕꯣꯛ, ꯆꯨꯍꯤ, ꯁꯪꯒꯣꯝ, ꯂꯐꯣꯏ ꯂꯥꯡꯂꯝꯒꯗꯕꯅꯤ, ꯁꯣꯏꯕ ꯌꯥꯗꯦꯀꯣ ꯍꯥꯏꯗꯨꯅ ꯃꯁꯦꯟ ꯅꯨꯄꯥꯗꯣ ꯃꯌꯨꯝꯗ ꯍꯟꯈ꯭ꯔꯦ꯫ ꯃꯌꯨꯝ ꯌꯧꯔꯕꯗ ꯃꯆꯥꯅꯨꯄꯥ ꯑꯇꯣꯟꯕ ꯑꯗꯨꯅ ꯃꯄꯥ ꯃꯃꯥꯗ ꯉꯁꯥꯏ ꯃꯕꯥꯏ ꯇꯦꯝꯕꯅ ꯍꯥꯏꯔꯛꯄꯗꯣ ꯑꯃꯠꯇ ꯆꯤꯠꯊꯗꯅ ꯇꯝꯂꯦ꯫ ꯑꯗꯨꯒ ꯂꯥꯏ ꯈꯨꯔꯨꯝꯕꯒꯤ ꯄꯣꯠꯆꯩ ꯄꯣꯠꯂꯝꯁꯨ ꯃꯥꯅ ꯂꯣꯏꯅ ꯂꯥꯡꯒꯗꯕꯅꯤ, ꯃꯈꯣꯏꯗꯤ ꯃꯁꯛ ꯌꯦꯡꯅꯤꯡꯗꯦ ꯍꯥꯏꯗꯨꯅ ꯃꯄꯥ, ꯃꯃꯥ, ꯃꯕꯨꯡ ꯇꯔꯨꯛ ꯑꯗꯨꯗꯤ ꯑꯃꯠꯇ ꯌꯥꯎꯔꯔꯣꯏ ꯍꯥꯏꯗꯨꯅ ꯌꯥꯎꯗ꯭ꯔꯦ꯫ ꯂꯥꯏ ꯈꯨꯔꯨꯝꯕꯒꯤ ꯄꯣꯠꯆꯩ ꯂꯣꯏꯅ ꯂꯥꯡꯗꯨꯅ ꯊꯝꯂꯦ꯫ ꯅꯣꯡꯉꯥꯟꯗꯨꯅ ꯇꯦꯝꯕ ꯂꯥꯏꯊꯛ ꯂꯥꯏ ꯈꯨꯔꯨꯝꯕ ꯂꯥꯛꯂꯦ꯫ ꯃꯁꯦꯟ ꯅꯨꯄꯥ ꯑꯇꯣꯟꯕꯗꯨ ꯅꯠꯇꯅ ꯑꯇꯩꯗꯤ ꯊꯣꯡ ꯂꯣꯟꯗꯨꯅ ꯏꯃꯨꯡꯗ ꯂꯣꯏꯅ ꯂꯩꯈ꯭ꯔꯦ꯫ ꯆꯦꯡꯄꯥꯛ, ꯀꯕꯣꯛ, ꯆꯨꯍꯤ, ꯁꯪꯒꯣꯝ, ꯂꯐꯣꯏꯅꯆꯤꯡꯕ ꯁꯦꯝ ꯁꯥꯕ ꯂꯣꯏꯔꯗꯨꯅ ꯇꯦꯝꯕ ꯂꯥꯏꯊꯛꯅ ꯃꯥꯒꯤ ꯁꯥꯡꯂꯕ ꯌꯧ ꯌꯧ ꯂꯥꯎꯔꯕ ꯇꯨꯍꯥꯎ ꯆꯣꯝꯂꯕ ꯃꯈꯨꯠ ꯑꯗꯨꯅ ꯐꯣꯔꯃꯣꯟ ꯇꯣꯠꯄ ꯂꯣꯏꯈ꯭ꯔꯦ꯫ ꯐꯣꯔꯃꯣꯟ ꯇꯣꯠꯄ ꯂꯣꯏꯔꯕ ꯃꯇꯨꯡꯗ ꯂꯥꯏꯗ ꯀꯠꯇꯨꯅ ꯃꯗꯨꯕꯨ ꯄ꯭ꯔꯁꯥꯗꯤ ꯐꯪꯕꯤꯅꯕ ꯏꯃꯨꯡꯗ ꯂꯩꯔꯤꯕ ꯏꯃꯨꯡꯒꯤ ꯃꯤ ꯑꯃꯠꯇ ꯆꯤꯠꯊꯗꯅ ꯊꯣꯔꯛꯂꯣ ꯍꯥꯏꯗꯨꯅ ꯀꯧꯊꯣꯛꯄꯗ ꯊꯣꯔꯛꯇꯔꯦ꯫ ꯃꯇꯝꯗꯨꯗ ꯇꯦꯝꯕ ꯂꯥꯏꯊꯛꯅ ꯃꯤ ꯑꯃꯠꯇ ꯋꯥꯠꯄ ꯌꯥꯗꯦ, ꯂꯣꯏꯅ ꯊꯣꯔꯛꯇꯨꯅ ꯆꯥꯃꯤꯟꯅꯒꯗꯕꯅꯤ, ꯑꯃ ꯋꯥꯠꯄꯗ ꯂꯥꯏꯗ ꯀꯠꯄꯒꯤ ꯀꯥꯟꯅꯕ ꯀꯔꯤꯁꯨ ꯂꯩꯔꯣꯏ ꯍꯥꯏꯗꯨꯅ ꯀꯧꯊꯣꯛꯄꯗꯒꯤ ꯊꯣꯔꯛꯇꯕ ꯌꯥꯗꯗꯨꯅ ꯂꯣꯏꯅ ꯊꯣꯔꯛꯇꯨꯅ ꯆꯥꯒꯗꯕꯒꯤ ꯇꯧꯔꯦ꯫ ꯇꯥꯟꯖꯥ ꯑꯗꯨꯗ ꯃꯀꯨ ꯃꯅꯦꯝ ꯃꯌꯥꯝꯗ, "ꯏꯀꯨ ꯏꯕꯨꯡꯉꯣ, ꯐꯣꯔꯃꯣꯟ ꯑꯁꯦ ꯅꯆꯥꯅꯨꯄꯤ ꯉꯥꯡꯕꯤꯇꯣꯟꯁꯨ ꯆꯥꯒꯗꯕꯅꯤ꯫ ꯑꯗꯨꯅ ꯍꯧꯖꯤꯛꯃꯛ ꯐꯣꯔꯃꯣꯟ ꯑꯁꯦ ꯆꯥꯕ ꯌꯥꯎꯅꯅꯕ ꯀꯧꯍꯜꯂꯨꯔꯒ ꯍꯥꯟꯅ ꯂꯥꯏ ꯇꯤꯟ ꯊꯥꯗꯨꯅ ꯂꯧꯈꯠꯄꯤꯒꯗꯕꯅꯤ꯫ ꯍꯥꯟꯅ ꯂꯧꯈꯠꯇ꯭ꯔꯕꯗꯤ ꯉꯥꯡꯕꯤꯇꯣꯟ ꯆꯪꯕ ꯌꯥꯔꯣꯏ" ꯍꯥꯏꯗꯨꯅ ꯉꯥꯡꯕꯤꯇꯣꯟꯕꯨ ꯀꯧꯔꯨꯔꯒ ꯃꯥꯒꯤ ꯑꯑꯣꯡ ꯑꯋꯨꯟ ꯇꯝꯗꯨꯅ ꯈꯨꯗꯛ ꯑꯗꯨꯗ ꯂꯧꯈꯠꯄꯤꯔꯒ ꯐꯣꯔꯃꯣꯟ ꯆꯥꯕ ꯌꯥꯎꯔꯦ꯫ ꯂꯥꯏ ꯈꯨꯔꯨꯝꯕ ꯂꯣꯏꯔꯕ ꯃꯇꯨꯡꯗ ꯇꯦꯝꯕ ꯂꯥꯏꯊꯛꯅ ꯁ꯭ꯂꯦꯠ ꯀ꯭ꯔꯥꯡꯒꯨ ꯄꯥꯏꯗꯨꯅ ꯍꯣꯠꯇꯨꯅ ꯉꯥꯏꯍꯥꯛ ꯌꯦꯡꯂꯒ, "ꯁꯒꯨꯟ ꯇꯧꯈꯤꯕꯁꯦ ꯅꯨꯃꯤꯠ 5ꯅꯤꯔꯣꯝ ꯁꯨꯔꯦ꯫ ꯀꯣꯔꯐꯨ ꯇꯔꯦꯠ, ꯁꯅꯥꯕꯨꯟ ꯇꯔꯦꯠ ꯑꯗꯨꯒꯗꯤ ꯄꯨꯈ꯭ꯔꯤ ꯃꯅꯨꯡꯗ ꯂꯩꯔꯦ" ꯍꯥꯏꯗꯨꯅ ꯏꯁꯤꯡ ꯀꯨꯝꯗꯨꯅ ꯌꯦꯡꯂꯨꯕꯗ ꯂꯣꯏꯅ ꯂꯩꯔꯝꯂꯦ꯫ "ꯆꯨꯝꯂꯦ, ꯃꯊꯪꯗ ꯌꯦꯡꯊꯕꯗ" ꯍꯥꯏꯔꯦ꯫ "ꯄꯨꯈꯝ ꯇꯔꯦꯠꯀ ꯐꯤꯔꯣꯜ ꯁꯅꯥ ꯂꯤꯛꯀꯣꯟ ꯃꯈꯩꯗꯤ ꯑꯋꯥꯡ ꯊꯪꯕ ꯁꯒꯣꯜ ꯁꯪꯒꯤ ꯃꯈꯥꯗ ꯂꯣꯏꯅ ꯂꯩꯔꯦꯅ ꯑꯃꯨꯛꯇ ꯃꯥꯏꯀꯩ ꯌꯦꯡꯕꯤꯔꯨ ꯍꯥꯏꯗꯨꯅ ꯌꯦꯡꯕꯗ ꯃꯗꯨꯁꯨ ꯂꯩꯔꯝꯂꯦ꯫ ꯃꯊꯪꯗ ꯌꯨꯕꯤ ꯈꯨꯖꯥꯏ ꯑꯗꯨꯁꯨ ꯁꯒꯣꯜ ꯁꯪꯒꯤ ꯃꯈꯥꯗ ꯂꯩꯔꯦꯅ ꯍꯥꯏꯗꯨꯅ ꯌꯦꯡꯂꯨꯔꯦ, ꯃꯗꯨꯁꯨ ꯂꯩꯔꯝꯂꯦ꯫ ꯄꯣꯠ ꯆꯩ ꯂꯣꯏꯅ ꯐꯪꯂꯦ꯫ ꯇꯦꯝꯕ ꯂꯥꯏꯊꯛ ꯑꯁꯦ ꯌꯥꯝꯅ ꯆꯨꯝꯂꯦ ꯍꯥꯏꯗꯨꯅ ꯃꯤꯄꯨꯝ ꯈꯨꯗꯤꯡꯃꯛꯅ ꯇꯦꯝꯕ ꯂꯥꯏꯊꯛ ꯑꯁꯦ ꯌꯥꯝꯅ ꯆꯨꯝꯂꯦ, ꯃꯥꯅ ꯍꯥꯏꯕ ꯁꯣꯏꯗꯔꯦ, ꯌꯥꯝꯅ ꯐꯔꯦ ꯍꯥꯏꯕꯁꯦ ꯃꯩꯇꯩ ꯂꯩꯕꯥꯛꯁꯦ ꯁꯤꯟꯕ ꯊꯨꯡꯅ ꯉꯥꯡꯅꯔꯦ꯫ ꯃꯇꯝ ꯑꯁꯤꯗ ꯃꯣꯏꯔꯥꯡ ꯂꯩꯕꯥꯛꯇ ꯃꯣꯏꯔꯥꯡ ꯅꯤꯡꯊꯧꯒꯤ ꯁꯅꯥ ꯁꯥꯃꯨ ꯃꯀꯣꯛꯃꯨꯛ ꯆꯥꯎꯕꯗꯣ ꯃꯥꯡꯈ꯭ꯔꯦ, ꯍꯨꯔꯥꯟꯈ꯭ꯔꯦ ꯍꯥꯏꯗꯨꯅ ꯃꯗꯨ ꯌꯦꯡꯅꯅꯕꯒꯤꯗꯃꯛꯇ ꯃꯣꯏꯔꯥꯡ ꯅꯤꯡꯊꯧꯅ ꯁꯅꯥ ꯗꯣꯂꯥꯏ ꯄꯥꯕ ꯊꯥꯔꯛꯇꯨꯅ ꯇꯦꯝꯕ ꯂꯥꯏꯊꯛꯄꯨ ꯀꯧꯕ ꯂꯥꯛꯂꯦ꯫ ꯗꯣꯂꯥꯏꯗ ꯐꯩꯅ ꯇꯣꯡꯍꯟꯗꯨꯅ ꯄꯨꯔꯛꯂꯦ꯫ ꯑꯁꯨꯝ ꯂꯥꯛꯄꯅ ꯐꯨꯕꯥꯂꯥ ꯌꯧꯁꯤꯜꯂꯛꯇꯨꯅ ꯃꯣꯏꯔꯥꯡ ꯅꯤꯡꯊꯧꯒꯤ ꯂꯝꯈꯩ ꯌꯧꯁꯤꯜꯂꯛꯀꯗꯧꯔꯦ꯫ ꯃꯇꯝ ꯑꯗꯨꯗ ꯇꯦꯝꯕ ꯂꯥꯏꯊꯛꯅ ꯈꯜꯂꯤ, "ꯉꯁꯤ ꯑꯩ ꯁꯤꯕ ꯇꯥꯔꯦꯗꯣ, ꯀꯔꯝ ꯇꯧꯒꯅꯤ? ꯍꯣꯏ, ꯁꯤꯔꯕꯁꯨ ꯆꯪꯂꯕꯁꯨ ꯃꯗꯨ ꯃꯉꯥꯏ," ꯍꯥꯏꯔꯒ ꯃꯈꯣꯜ ꯊꯣꯛꯅ ꯍꯥꯏꯔꯛꯏ, "ꯆꯦꯡꯕ ꯀꯥꯔꯒ ꯀꯥ, ꯆꯦꯡꯕ ꯀꯨꯝꯂꯒ ꯀꯨꯝ꯫" ꯋꯥꯁꯤ ꯍꯦꯛ ꯍꯥꯏꯔꯛꯄꯗ ꯗꯣꯂꯥꯏ ꯄꯨꯔꯤꯕ ꯅꯨꯄꯥ ꯑꯅꯤ ꯑꯗꯣ ꯗꯣꯂꯥꯏ ꯊꯥꯔꯝꯂꯒ ꯍꯧꯗꯨꯅ ꯆꯦꯟꯈ꯭ꯔꯦ꯫ ꯃꯗꯨꯗ ꯇꯦꯝꯕ ꯂꯥꯏꯊꯛꯅ ꯇꯥꯟꯅꯗꯨꯅ ꯐꯥꯔꯦ, ꯑꯗꯨꯒ ꯍꯥꯏꯔꯛꯏ, "ꯆꯦꯟꯒꯅꯨ, ꯅꯈꯣꯏꯅ ꯍꯥꯟꯅ ꯁꯅꯥ ꯍꯨꯔꯥꯟꯕꯗꯣ ꯑꯩꯈꯣꯏꯅꯤ ꯍꯥꯏꯔꯝꯂꯕꯗꯤ ꯐꯔꯣꯏꯗ꯭ꯔꯥ? ꯑꯗꯨꯕꯨ ꯅꯈꯣꯏꯅ ꯍꯨꯔꯥꯟꯕꯅꯤ ꯍꯥꯏꯕꯁꯦ ꯇꯥꯛꯊꯣꯛꯂꯔꯣꯏ," ꯍꯥꯏꯗꯨꯅ ꯑꯃꯨꯛ ꯍꯟꯅ ꯗꯣꯂꯥꯏ ꯑꯗꯣ ꯇꯣꯡꯉꯗꯨꯅ ꯂꯥꯛꯂꯦ꯫ ꯇꯁꯦꯡꯕꯁꯨ ꯗꯣꯂꯥꯏ ꯄꯨꯕ ꯑꯅꯤꯗꯨꯒꯤ ꯃꯃꯤꯡꯁꯨ ꯆꯦꯡꯕ ꯀꯧꯕ ꯑꯣꯏꯔꯝꯂꯦ꯫ ꯅꯤꯡꯊꯧꯒꯤ ꯁꯅꯥꯁꯨ ꯃꯈꯣꯏ ꯑꯅꯤꯅ ꯍꯨꯔꯥꯜꯂꯝꯕ ꯃꯔꯝꯅ ꯇꯦꯝꯕ ꯂꯥꯏꯊꯛꯀꯤ ꯋꯥꯇꯥ ꯆꯦꯡꯕ ꯀꯥꯔꯒ ꯀꯥ, ꯆꯦꯡꯕ ꯀꯨꯝꯂꯒ ꯀꯨꯝ ꯍꯥꯏꯕ ꯑꯗꯨꯗ ꯍꯨꯔꯥꯟꯕꯗꯣ ꯃꯈꯣꯏ ꯑꯅꯤꯅꯤ ꯍꯥꯏꯕꯗꯣ ꯈꯪꯈ꯭ꯔꯕꯅꯤ ꯍꯥꯏꯗꯨꯅ ꯗꯣꯂꯥꯏ ꯊꯥꯔꯝꯂꯒ ꯆꯦꯟꯕꯅꯤ꯫ ꯇꯦꯝꯕ ꯂꯥꯏꯊꯛꯅ ꯁꯅꯥꯗꯣ ꯃꯐꯝ ꯀꯩꯗ ꯊꯝꯃꯤ ꯍꯪꯕꯗ ꯆꯦꯡꯕꯅ, "ꯇꯨ ꯑꯥꯗꯒꯤ ꯁꯅꯥ ꯈꯣꯡꯅꯥꯡ ꯃꯈꯣꯡ ꯑꯁꯤꯗ ꯀꯣꯝ ꯇꯧꯔꯒ ꯐꯨꯝꯗꯨꯅ ꯊꯝꯃꯤ" ꯍꯥꯏꯗꯨꯅ ꯇꯥꯛꯇꯨꯅ ꯇꯦꯝꯕ ꯂꯥꯏꯊꯛꯇ ꯈꯪꯍꯟꯕꯗꯒꯤ ꯇꯦꯝꯕ ꯂꯥꯏꯊꯛ ꯌꯥꯝꯅ ꯅꯨꯡꯉꯥꯏꯔꯦ꯫ ꯑꯁꯨꯝ ꯂꯥꯛꯄꯅ ꯃꯣꯏꯔꯥꯡ ꯅꯤꯡꯊꯧꯒꯤ ꯀꯣꯅꯨꯡ ꯌꯧꯔꯦ꯫ ꯃꯥꯕꯨ ꯎꯕꯗ ꯅꯤꯡꯊꯧꯅ, "ꯑꯣꯖꯥ ꯃꯥꯏꯕ, ꯂꯦꯡꯁꯤꯟꯕꯤꯔꯛꯎ" ꯍꯥꯏꯗꯨꯅ ꯌꯥꯝꯅ ꯕꯦꯕꯥꯔ ꯇꯧꯅ ꯀꯧꯁꯤꯟꯕꯤꯔꯦ꯫ ꯇꯦꯝꯕ ꯂꯥꯏꯊꯛꯅ ꯏꯅꯤꯡꯊꯧꯕꯨ "ꯀꯔꯤ ꯃꯔꯝꯒꯤ ꯅꯅꯥꯏꯕꯨ ꯀꯧꯕꯤꯔꯤꯕꯅꯣ?" ꯍꯪꯕꯗ ꯅꯤꯡꯊꯧꯅ, "ꯑꯣꯖꯥ ꯃꯥꯏꯕ, ꯑꯩꯒꯤ ꯁꯥꯃꯨ ꯃꯀꯣꯛꯃꯨꯛ ꯆꯥꯎꯕ ꯁꯅꯥ ꯃꯥꯡꯈ꯭ꯔꯦ, ꯑꯗꯨꯒꯤ ꯑꯣꯖꯥꯕꯨ ꯀꯧꯖꯕꯅꯤ꯫ ꯃꯗꯨ ꯀꯔꯤꯒꯨꯝꯕ ꯈꯪꯕ ꯉꯝꯂꯕꯗꯤ ꯗꯈꯤꯅꯥ ꯌꯥꯝꯅ ꯀꯠꯆꯒꯅꯤ, ꯀꯔꯤꯒꯨꯝꯕ ꯈꯪꯕ ꯉꯝꯗ꯭ꯔꯕꯗꯤ ꯑꯋꯥꯕ ꯗꯟꯗꯤ ꯇꯥꯍꯟꯒꯅꯤ" ꯍꯥꯏꯅ ꯍꯥꯏꯔꯕꯗ ꯇꯦꯝꯕ ꯂꯥꯏꯊꯛꯅ, ꯁ꯭ꯂꯦꯠ ꯀꯥꯡꯒ꯭ꯔꯨ ꯄꯥꯏꯗꯨꯅ ꯍꯣꯠꯄ ꯃꯈꯩ ꯍꯣꯠꯂꯒ ꯍꯥꯏꯔꯛꯏ, "ꯏꯅꯤꯡꯊꯧ, ꯁꯅꯥ ꯑꯁꯤꯗꯤ ꯁꯅꯥ ꯈꯣꯡꯅꯥꯡ ꯑꯃꯒꯤ ꯃꯈꯣꯡꯗ ꯐꯨꯝꯗꯨꯅ ꯂꯩꯔꯦꯅꯦ꯫" ꯅꯤꯡꯊꯧꯅ ꯌꯦꯡꯍꯜꯂꯨꯕꯗ ꯁꯅꯥꯗꯨ ꯂꯩꯔꯝꯂꯦ꯫ ꯌꯥꯝꯅ ꯆꯨꯝꯂꯦ ꯍꯥꯏꯗꯨꯅ ꯃꯅꯥ ꯃꯊꯨꯝ ꯗꯛꯁꯤꯅꯥ ꯌꯥꯝꯅ ꯀꯠꯇꯨꯅ ꯅꯤꯡꯊꯧꯅ ꯇꯦꯝꯕ ꯂꯥꯏꯊꯛꯄꯨ ꯊꯥꯒꯠꯄꯤꯈꯤ꯫ ꯑꯁꯨꯝ ꯇꯧꯅ ꯃꯣꯏꯔꯥꯡ ꯂꯩꯕꯥꯛꯀꯤ ꯃꯤꯌꯥꯝꯅ ꯇꯦꯝꯕ ꯂꯥꯏꯊꯛ ꯑꯆꯨꯝꯕ ꯈꯪꯕ ꯑꯐꯥꯎꯕ ꯄꯟꯗꯤꯠꯅꯤ ꯍꯥꯏꯗꯨꯅ ꯋꯥ ꯋꯥ ꯉꯥꯡꯅꯔꯦ꯫ ꯇꯦꯝꯕ ꯂꯥꯏꯊꯛꯀꯤ ꯋꯥꯔꯤ ꯑꯁꯦ ꯃꯅꯤꯄꯨꯔꯗ ꯅꯠꯇꯅ ꯇꯈꯦꯜ ꯂꯩꯕꯥꯛꯇ ꯐꯥꯎꯕ ꯇꯥꯟꯅꯔꯛꯇꯨꯅ ꯇꯈꯦꯜꯒꯤ ꯅꯤꯡꯊꯧꯅ ꯃꯅꯤꯄꯨꯔꯗ ꯇꯦꯝꯕ ꯂꯥꯏꯊꯛ ꯍꯥꯏꯕ ꯑꯐꯥꯎꯕ ꯄꯟꯗꯤꯠ ꯑꯃ ꯂꯩ ꯍꯥꯏꯕ ꯇꯥꯏ꯫ ꯃꯥꯕꯨ ꯀꯧꯔꯨꯔꯒ ꯑꯩꯈꯣꯏꯒꯤ ꯂꯩꯕꯥꯛꯇ ꯅꯣꯡ ꯇꯥꯔꯛꯇ꯭ꯔꯤꯕꯁꯦ ꯆꯍꯤ 3 ꯁꯨꯔꯛꯂꯦ꯫ ꯅꯣꯡ ꯇꯥꯗ꯭ꯔꯤꯕꯁꯦ ꯃꯥꯕꯨ ꯌꯦꯡꯍꯟꯁꯤ ꯍꯥꯏꯗꯨꯅ ꯅꯤꯡꯊꯧꯒꯤ ꯗꯔꯕꯥꯔꯗ ꯑꯉꯝ ꯑꯊꯧ ꯀꯧꯈꯠꯇꯨꯅ ꯈꯟꯅꯔꯦ꯫ ꯐꯔꯦ ꯍꯥꯏꯗꯨꯅ ꯅꯤꯡꯊꯧꯅ ꯃꯅꯥꯏ ꯃꯁꯦꯟ ꯊꯥꯔꯛꯇꯨꯅ ꯃꯅꯤꯄꯨꯔꯒꯤ ꯄꯟꯗꯤꯠ ꯇꯦꯝꯕ ꯂꯥꯏꯊꯛꯄꯨ ꯀꯧꯔꯨꯔꯦ꯫ ꯃꯗꯨꯗ ꯑꯐꯥꯎꯕ ꯄꯟꯗꯤꯠꯅꯤ ꯍꯥꯏꯗꯨꯅ ꯗꯣꯂꯥꯏ ꯐꯩꯅ ꯇꯣꯡꯍꯟꯗꯨꯅ ꯑꯁꯨꯝ ꯄꯨꯔꯛꯄꯅ ꯇꯈꯦꯜ ꯂꯩꯕꯥꯛ ꯌꯧꯔꯛꯂꯦ꯫ ꯇꯈꯦꯜ ꯌꯧꯔꯕꯗ ꯇꯦꯝꯕ ꯂꯥꯏꯊꯛꯅ ꯇꯈꯦꯜ ꯅꯤꯡꯊꯧꯗ ꯈꯨꯔꯨꯝꯖꯔꯦ꯫ "ꯏꯅꯤꯡꯊꯧ ꯏꯕꯨꯡꯉꯣ, ꯅꯅꯥꯏꯕꯨ ꯀꯧꯕꯤꯕꯕꯨ ꯀꯔꯤ ꯃꯔꯝꯒꯤꯅꯣ?" ꯍꯪꯒꯠꯆꯩ꯫ ꯅꯤꯡꯊꯧꯅ ꯍꯥꯏꯔꯛꯏ, "ꯑꯣꯖꯥ ꯄꯟꯗꯤꯠ, ꯅꯤꯡꯊꯧ, ꯑꯩꯅ ꯑꯣꯖꯥꯕꯨ ꯀꯧꯖꯕꯗꯤ ꯑꯇꯩ ꯑꯃꯒꯤ ꯅꯠꯇꯦ꯫ ꯅꯤꯡꯊꯧ, ꯑꯩꯒꯤ ꯂꯩꯕꯥꯛ ꯑꯁꯤꯗ ꯅꯣꯡ ꯇꯥꯔꯛꯇ꯭ꯔꯤꯕꯁꯦ ꯆꯍꯤ 3 ꯁꯨꯔꯛꯂꯦ꯫ ꯑꯗꯨꯅ ꯅꯣꯡ ꯇꯥꯗ꯭ꯔꯤꯕꯁꯦ ꯀꯔꯤꯒꯤꯅꯣ? ꯀꯔꯝꯕ ꯏꯔꯥꯠ ꯄꯨꯖꯥ ꯇꯧꯔꯒ ꯇꯥꯒꯗꯒꯦ? ꯅꯣꯡ ꯇꯥꯒꯗꯕꯁꯤ ꯀꯌꯥ ꯌꯥꯝꯅ ꯋꯥꯠꯂꯤꯕꯒꯦ ꯍꯥꯏꯕꯗꯨ ꯑꯣꯖꯥꯕꯨ ꯑꯃꯨꯛꯇ ꯌꯦꯡꯕꯤꯌꯨ ꯍꯥꯏꯗꯨꯅ ꯀꯧꯖꯕꯅꯤ꯫" ꯃꯗꯣ ꯇꯥꯕꯗ ꯇꯦꯝꯕ ꯂꯥꯏꯊꯛ ꯑꯗꯣ ꯀꯤꯕꯅ ꯃꯕꯨꯛꯅꯤꯡꯗ ꯃꯇꯣꯝꯇ ꯈꯟꯖꯩ, "ꯀꯔꯤꯁꯨ ꯈꯪꯗꯕ ꯑꯩꯅ ꯑꯈꯪꯕ ꯁꯥꯔꯨꯕꯒꯤ ꯉꯁꯤꯗꯤ ꯑꯩ ꯁꯤꯕ ꯇꯥꯔꯦꯗꯣ꯫" ꯈꯟꯅ ꯈꯟꯅ ꯉꯥꯏꯍꯥꯛ ꯇꯨꯃꯤꯟꯅ ꯂꯩꯔꯨꯔꯒ ꯃꯃꯥꯏ ꯅꯣꯡꯊꯛꯇ ꯌꯦꯡꯈꯠꯂꯝꯂꯒ ꯇꯥꯜ ꯀꯧꯕ ꯂꯥꯏꯕꯨ ꯈꯨꯔꯨꯝꯖꯔꯒ ꯅꯤꯡꯊꯧꯗ ꯃꯊꯪꯒꯤ ꯅꯨꯃꯤꯠꯇ ꯌꯦꯡꯖꯔꯒꯦ ꯍꯥꯏꯌꯦ꯫ ꯅꯨꯃꯤꯠ ꯑꯗꯣ ꯄꯣꯊꯥꯔꯦ꯫ ꯅꯨꯃꯤꯠ ꯑꯗꯨꯒꯤ ꯅꯨꯃꯤꯗꯥꯡ ꯋꯥꯏꯔꯝꯗ ꯇꯦꯝꯕ ꯂꯥꯏꯊꯛꯅ ꯂꯩꯆꯤꯟꯒꯤ ꯀꯥꯡꯂꯣꯟ ꯌꯦꯡꯒꯦ ꯍꯥꯏꯗꯨꯅ ꯅꯣꯡꯆꯨꯞ ꯊꯪꯕ ꯆꯤꯡꯌꯥꯗ ꯌꯦꯡꯖꯔꯛꯏ꯫ ꯑꯁꯨꯝ ꯉꯥꯏꯍꯥꯛ ꯌꯦꯡꯂꯝꯕꯗꯒꯤ ꯈꯣꯡ ꯍꯥꯝꯅꯤꯡꯕꯒꯤ ꯃꯇꯧ ꯑꯃ ꯐꯥꯎꯔꯛꯇꯨꯅ ꯇꯨꯔꯦꯟꯒꯤ ꯅꯣꯡꯆꯨꯞ ꯊꯪꯕ ꯇꯣꯔꯕꯥꯟꯗ ꯄꯔꯞ ꯄꯔꯞ ꯂꯥꯛꯂꯦ꯫ ꯃꯇꯝ ꯑꯗꯨꯗ ꯍꯉꯣꯏ ꯃꯇꯩ ꯃꯅꯥꯎ ꯑꯅꯤꯈꯛꯁꯨ ꯇꯣꯔꯕꯥꯟꯗ ꯀꯟꯅ ꯈꯠꯅꯔꯝꯃꯤ꯫ ꯈꯠꯅꯕꯗꯨꯗ ꯍꯉꯣꯏ ꯑꯃꯣꯝ ꯑꯗꯨꯅ ꯍꯥꯏ, "ꯏꯕꯨꯡꯉꯣ, ꯂꯩꯕꯥꯛ ꯑꯁꯦ ꯅꯣꯡ ꯇꯥꯗ꯭ꯔꯦ꯫ ꯑꯩꯈꯣꯏ ꯆꯠꯂꯁꯤ, ꯃꯐꯝ ꯑꯁꯤꯗ ꯑꯁꯨꯝ ꯂꯩꯔꯕꯗꯤ ꯑꯩꯈꯣꯏ ꯂꯣꯏꯅ ꯁꯤꯕ ꯇꯥꯔꯦ꯫ ꯑꯗꯨꯅ ꯏꯁꯤꯡ ꯃꯔꯥꯡ ꯀꯥꯏꯅ ꯐꯪꯕ ꯂꯩꯕꯥꯛ ꯑꯃꯗ ꯑꯩꯈꯣꯏ ꯆꯠꯂꯁꯤ꯫" ꯃꯗꯨꯗ ꯍꯉꯣꯏ ꯂꯥꯕꯗꯨꯅ ꯍꯥꯏꯔꯛꯏ, "ꯏꯕꯦꯝꯃ, ꯀꯔꯤꯒꯤ ꯆꯠꯀꯗꯧꯔꯤꯕꯅꯣ? ꯑꯁꯨꯝ ꯂꯩꯁꯤ꯫ ꯂꯩꯕꯥꯛ ꯑꯁꯤꯗ ꯑꯍꯩꯕ ꯄꯟꯗꯤꯠ ꯑꯁꯤꯅꯗꯤ ꯅꯣꯡ ꯇꯥꯅꯕꯒꯤ ꯃꯔꯝ ꯁꯣꯏꯗꯅ ꯈꯪꯒꯅꯤ꯫ ꯑꯗꯨꯅ ꯑꯩꯈꯣꯏ ꯆꯠꯄ ꯌꯥꯗꯦ꯫" ꯃꯗꯨꯗ ꯍꯉꯣꯏ ꯑꯃꯣꯝꯅ ꯑꯃꯨꯛ, "ꯏꯕꯨꯡꯉꯣ, ꯀꯔꯤ ꯇꯧꯔꯒ ꯅꯣꯡ ꯇꯥꯒꯗꯧꯔꯤꯕꯅꯣ?" ꯍꯥꯏꯔꯛꯄꯗ ꯍꯉꯣꯏ ꯂꯥꯕꯗꯨꯅ ꯍꯥꯏꯔꯛꯏ, "ꯍꯉꯣꯏ ꯑꯩꯈꯣꯏꯒꯤ ꯏꯎꯟ ꯑꯁꯦ ꯈꯣꯛꯂꯒ ꯄꯨꯡ ꯇꯤꯡꯂꯒ ꯌꯩꯔꯕꯗꯤ ꯅꯣꯡ ꯁꯣꯏꯗꯅ ꯇꯥꯒꯅꯤ꯫" ꯍꯉꯣꯏꯒꯤ ꯋꯥ ꯑꯁꯦ ꯍꯦꯛ ꯇꯥꯕꯗ ꯇꯦꯝꯕ ꯂꯥꯏꯊꯛ ꯑꯗꯣ ꯍꯔꯥꯎꯕꯗ ꯈꯝ ꯊꯦꯡꯂꯦ꯫ ꯃꯍꯥꯛꯅ ꯇꯥꯜ ꯀꯧꯕ ꯂꯥꯏꯕꯨ ꯍꯟꯅ ꯍꯟꯅ ꯈꯨꯔꯨꯝꯖꯔꯛꯏ꯫ ꯑꯁꯨꯝꯅ ꯅꯨꯃꯤꯠ ꯑꯗꯣ ꯄꯣꯊꯥꯔꯦ꯫ ꯅꯣꯡꯉꯥꯜꯂꯕꯗ ꯇꯦꯝꯕ ꯂꯥꯏꯊꯛꯅ ꯅꯤꯡꯊꯧꯒꯤ ꯃꯅꯥꯛꯇ ꯆꯪꯂꯛꯇꯨꯅ ꯈꯨꯔꯨꯝꯖꯔꯦ꯫ ꯁ꯭ꯂꯦꯠ ꯀꯥꯡꯒ꯭ꯔꯨ ꯄꯥꯏꯗꯨꯅ ꯃꯇꯧ ꯌꯥꯝꯅ ꯃꯥꯟꯅ ꯍꯣꯠꯇꯨꯅ ꯌꯦꯡꯂꯛꯏ꯫ ꯉꯥꯏꯍꯥꯛ ꯌꯦꯡꯂꯨꯔꯒ ꯇꯦꯝꯕꯅ ꯍꯥꯏꯔꯛꯏ, "ꯏꯅꯤꯡꯊꯧ, ꯂꯩꯕꯥꯛ ꯑꯁꯤꯗ ꯅꯣꯡ ꯇꯥꯗ꯭ꯔꯤꯕꯁꯦ ꯑꯇꯩꯅ ꯅꯠꯇꯦ, ꯂꯩꯕꯥꯛ ꯑꯁꯤꯗ ꯅꯣꯡ ꯇꯥꯒꯗꯕ ꯃꯔꯝ ꯈꯪꯕ ꯄꯟꯗꯤꯠ ꯂꯩꯇꯕꯅꯅꯤ꯫" ꯑꯗꯨꯗꯒꯤ ꯅꯤꯡꯊꯧꯅ ꯍꯪꯂꯛꯏ, "ꯑꯣꯖꯥ, ꯀꯔꯤ ꯇꯧꯗꯨꯅ ꯅꯣꯡ ꯇꯥꯗ꯭ꯔꯤꯕꯅꯣ? ꯀꯔꯝ ꯇꯧꯔꯒ ꯇꯥꯒꯗꯒꯦ ꯍꯥꯏꯕꯤꯌꯨ꯫" ꯆꯤꯡꯂꯦꯝꯅ ꯇꯦꯝꯕ ꯂꯥꯏꯊꯛꯅ ꯍꯥꯏꯔꯛꯏ, "ꯏꯅꯤꯡꯊꯧ, ꯑꯆꯧꯕ ꯍꯉꯣꯏ ꯑꯃ ꯐꯥꯔꯒ ꯃꯗꯨꯒꯤ ꯃꯎꯟ ꯑꯗꯣ ꯈꯣꯛꯂꯒ ꯄꯨꯡ ꯇꯤꯡꯂꯒ ꯌꯩꯔꯕꯗꯤ ꯈꯨꯗꯛꯇ ꯅꯣꯡ ꯃꯪꯂꯛꯇꯨꯅ ꯅꯣꯡ ꯇꯥꯒꯅꯤ꯫" "ꯑꯗꯨꯗꯤ ꯐꯔꯦ, ꯌꯦꯡꯂꯁꯤ꯫ ꯀꯔꯤꯒꯨꯝꯕ ꯃꯗꯨ ꯇꯧꯔꯒ ꯅꯣꯡ ꯇꯥꯔꯕꯗꯤ ꯃꯅꯥ ꯃꯊꯨꯝ ꯆꯥꯎꯅ ꯄꯤꯒꯅꯤ꯫ ꯀꯔꯤꯒꯨꯝꯕ ꯇꯥꯗ꯭ꯔꯕꯗꯤ ꯃꯁꯥ ꯑꯉꯥꯡ ꯑꯣꯜꯍꯟꯒꯅꯤ" ꯍꯥꯏꯗꯨꯅ ꯅꯤꯡꯊꯧꯅ ꯃꯅꯥꯏ ꯃꯌꯥꯝ ꯊꯥꯗꯨꯅ ꯑꯆꯧꯕ ꯍꯉꯣꯏ ꯊꯤꯍꯟꯗꯨꯅ ꯃꯎꯟ ꯈꯣꯛꯂꯒ ꯄꯨꯡ ꯇꯤꯡꯗꯨꯅ ꯌꯩꯕꯗꯗꯤ ꯈꯪꯍꯧꯗꯅ ꯅꯣꯡ ꯃꯪꯂꯛꯇꯨꯅ ꯅꯣꯡ ꯀꯟꯅ ꯇꯥꯔꯛꯂꯦ꯫ ꯃꯗꯨꯗ ꯅꯤꯡꯊꯧꯅ ꯄꯦꯜꯂꯗꯨꯅ ꯇꯦꯝꯕ ꯂꯥꯏꯊꯛꯇ ꯂꯩꯕꯥꯛ ꯇꯪꯈꯥꯏ ꯑꯃ ꯄꯤꯗꯨꯅ ꯃꯍꯥꯛꯀꯤ ꯂꯩꯕꯥꯛꯇ ꯂꯩꯍꯜꯂꯦ ꯑꯃꯁꯨꯡ ꯅꯤꯡꯊꯧ ꯉꯝꯕ ꯑꯉꯝꯕ ꯍꯥꯞꯄꯤꯔꯦ꯫ ꯑꯗꯨꯒ ꯃꯆꯥꯅꯨꯄꯤꯕꯨꯁꯨ ꯄꯤꯗꯨꯅ ꯇꯦꯈꯥꯎꯗ ꯅꯨꯡꯉꯥꯏꯅ ꯂꯩꯍꯜꯂꯦ꯫ ꯁꯛꯅ ꯃꯇꯣꯏꯅ ꯊꯤꯃꯜꯂꯕꯁꯨ ꯍꯤꯔꯝ ꯑꯃꯗꯗꯤ ꯐꯥꯎꯒꯜꯂꯤ꯫